ꯁꯤꯒ ꯀ꯭ꯋꯥ ꯄꯥꯝꯕꯤ ꯍꯧꯔꯤꯁꯦ, ꯀ꯭ꯋꯥ ꯄꯥꯝꯕꯤꯁꯤ ꯆꯍꯤ ꯑꯃꯗ ꯂꯨꯄꯥ ꯂꯥꯈ 1ꯒꯤ ꯃꯊꯛꯇ ꯌꯣꯜꯂꯤ ꯀ꯭ꯋꯥꯗ꯫ ꯉꯥꯅꯨ ꯃꯆꯥꯁꯤꯡꯁꯤꯗꯤ ꯌꯦꯟꯅ ꯀꯣꯜꯍꯟꯕ ꯉꯥꯅꯨ ꯃꯆꯥ ꯉꯥꯛꯇꯅꯤ꯫ ꯐ꯭ꯔꯤꯗ ꯂꯩꯕ ꯃꯍꯨꯠꯇ ꯖꯍꯥ ꯅꯪ ꯑꯄꯥꯝꯕ ꯊꯕꯛ ꯈꯪꯗꯦ꯫ ꯍꯣꯏꯅꯦ꯫ ꯄꯩꯁꯥ ꯅꯪꯅ ꯍꯩꯅꯕ ꯊꯕꯛ ꯑꯃ ꯇꯧꯕ ꯃꯊꯧ ꯇꯥꯏ꯫ ꯍꯥꯏ ꯑꯦꯕ꯭ꯔꯤꯋꯥꯟ꯫ ꯑꯍꯥꯟꯕꯃꯛꯇꯗ ꯑꯩꯒꯤ ꯆꯦꯅꯦꯜꯗ ꯃꯌꯥꯝꯕꯨ ꯇꯔꯥꯝꯅ ꯑꯣꯛꯆꯔꯤ꯫ ꯑꯩꯒꯤ ꯃꯤꯡ ꯔꯥꯖꯤꯞ ꯊꯦꯡꯒꯨꯖꯝ꯫ ꯑꯩꯅ ꯉꯁꯤ ꯄꯨꯖꯔꯛꯂꯤꯕ ꯚꯤꯗꯤꯑꯣ ꯀꯟꯇꯦꯟ ꯑꯁꯤꯗꯤ ꯑꯇꯩ ꯀꯔꯤꯁꯨ ꯅꯠꯇꯦ꯫ ꯑꯩꯅ ꯃꯌꯥꯝꯗ ꯑꯩꯈꯣꯏꯒꯤ ꯍꯧꯒꯠꯂꯛꯂꯤꯕ ꯌꯨꯠ ꯑꯃꯗꯤ ꯍꯧꯒꯠꯂꯛꯂꯤꯕ ꯅꯍꯥꯔꯣꯟꯁꯤꯡꯒꯤ ꯑꯣꯏꯅ ꯈꯟꯖꯔꯒ ꯁꯤꯒꯤ ꯚꯤꯗꯤꯑꯣꯁꯤ ꯑꯩꯅ ꯁꯦꯝꯖꯕꯅꯤ꯫ ꯚꯤꯗꯤꯑꯣ ꯑꯁꯤꯗ ꯊꯝꯖꯅꯤꯡꯕ ꯇꯣꯄꯤꯛꯇꯤ ꯁꯤꯅꯤ꯫ ꯉꯁꯤ ꯀꯟꯇꯦꯟ ꯑꯁꯤ ꯌꯥꯝꯅ ꯃꯔꯨ ꯑꯣꯏꯅꯤ ꯍꯥꯏꯅ ꯈꯟꯖꯩ, ꯏꯟꯇꯔꯦꯁꯇꯤꯡ ꯑꯣꯏꯕ ꯀꯟꯇꯦꯟ ꯑꯣꯏꯒꯅꯤ꯫ ꯍꯥꯏꯗꯤ ꯑꯩꯈꯣꯏꯒꯤ ꯊꯕꯛ ꯏꯟꯈꯥꯡ ꯅꯣꯝꯃꯨꯔꯒ ꯁꯔꯀꯥꯔꯒꯤ ꯊꯕꯛ ꯍꯣꯠꯅꯉꯥꯏ ꯍꯣꯠꯅꯔꯨꯔ ꯑꯣꯏꯍꯧꯗꯅ ꯑꯩꯈꯣꯏꯒꯤ ꯂꯩꯍꯧꯔꯤꯕ ꯑꯩꯈꯣꯏꯒꯤ ꯅꯍꯥꯔꯣꯟ, ꯍꯧꯒꯠꯂꯛꯏꯕ ꯅꯍꯥꯔꯣꯟꯁꯤꯡꯅ ꯍꯥꯏꯗꯤ ꯋꯥꯈꯜ ꯀꯥꯏꯗꯅ, ꯅꯤꯡꯕ ꯀꯥꯏꯗꯅ, ꯍꯥꯏꯗꯤ ꯀꯔꯤꯒꯨꯝꯕ ꯑꯃꯠꯇ ꯊꯕꯛ ꯏꯟꯈꯥꯡ ꯁꯨꯅꯤꯡꯕꯒꯤ ꯋꯥꯈꯜ ꯄꯣꯛꯇ꯭ꯔꯤꯕꯁꯦ, ꯍꯥꯏꯗꯤ ꯑꯁꯤꯁꯦ ꯅꯤꯡꯍꯟꯂꯣꯏꯗꯕꯅꯤ꯫ ꯍꯥꯏꯗꯤ ꯊꯕꯛ ꯑꯃ ꯑꯣꯏꯍꯧꯗ꯭ꯔꯒꯁꯨ ꯑꯩꯒ ꯆꯥꯟꯅꯕ ꯈꯨꯠꯀꯤ ꯁꯤꯟꯐꯝ ꯈꯪꯗꯦ, ꯄꯩꯁꯥ ꯕꯤꯖꯤꯅꯦꯁ ꯇꯧꯕ ꯑꯣꯏꯔꯁꯨ ꯃꯥꯏ ꯑꯣꯟꯁꯤꯟꯕꯤꯒꯗꯕꯅꯤ꯫ ꯍꯧꯖꯤꯛꯀꯥꯟꯗ ꯐꯝꯗꯨꯅ, ꯀꯣꯏꯗꯨꯅ ꯂꯪꯗꯨꯅ ꯂꯩꯕꯒꯤ ꯃꯇꯝ ꯅꯠꯇꯦ꯫ ꯍꯧꯖꯤꯛ ꯑꯐꯪ ꯑꯐꯪꯕ ꯊꯕꯛ ꯆꯤꯜꯍꯥꯎ ꯊꯤꯗꯅ ꯊꯕꯛ ꯁꯨꯃꯤꯟꯅꯁꯤ꯫ ꯑꯃꯗꯤ ꯍꯧꯖꯤꯛꯀꯥꯟꯁꯦ ꯍꯥꯏꯗꯤ ꯈꯨꯠꯇ ꯁꯦꯟ ꯊꯣꯛꯇ꯭ꯔꯕꯗꯤ ꯑꯩꯈꯣꯏ ꯍꯤꯡꯕꯒꯤ ꯀꯩꯁꯨꯝ ꯀꯥꯟꯅꯗꯦ ꯍꯥꯏꯕꯁꯤꯅꯤ꯫ ꯑꯗꯨꯗꯤ ꯚꯤꯗꯤꯑꯣꯁꯦ ꯍꯧꯅꯕ ꯇꯧꯔꯁꯤ꯫ ꯍꯧꯖꯤꯛ ꯑꯩꯈꯣꯏ ꯁꯣꯝꯗ ꯐꯧ ꯐꯥꯎ ꯁꯥꯟꯅꯗ꯭ꯔꯤꯁꯤꯒ ꯐꯧ ꯑꯉꯟꯕꯁꯦ, ꯐꯧ ꯑꯉꯟꯕ ꯃꯨꯟꯕ ꯌꯥꯎꯔꯦ꯫ ꯍꯧꯖꯤꯛ ꯁꯤꯗ ꯑꯩꯈꯣꯏꯒꯤ ꯉꯥ ꯐꯥꯝ ꯇꯧꯕ ꯌꯦꯡ ꯆꯠꯂꯤ꯫ ꯁꯤꯗ ꯂꯩꯔꯦ ꯄꯦꯁꯥꯔꯤ꯫ ꯄꯦꯁꯥꯔꯤ ꯍꯥꯏꯕ꯭ꯔꯥ, ꯄꯤꯁꯥꯔꯤ ꯍꯥꯏꯕ꯭ꯔꯥ ꯁꯦ꯫ ꯏꯁꯤꯡꯗꯤ ꯀꯪꯉꯤꯗ, ꯃꯥꯏꯁꯦ ꯌꯥꯝ ꯌꯥꯎꯗ꯭ꯔꯦ꯫ ꯂꯩꯔꯦ ꯁꯦ꯫ ꯃꯥꯏꯁꯦ ꯁꯤꯒ ꯌꯥꯝ, ꯉꯥꯅꯨꯁꯨ ꯃꯌꯥꯝ ꯂꯣꯏ꯫ ꯁꯣꯝꯗꯁꯨ ꯌꯦꯟ ꯐꯥꯝ ꯂꯩꯍꯧꯔꯦ꯫ ꯁꯤꯅ ꯉꯥꯅꯨ꯫ ꯉꯥꯅꯨꯁꯦ ꯀꯌꯥꯝ ꯌꯥꯝꯒꯗ? ꯇꯥꯒꯦ, ꯉꯥꯅꯨꯁꯦ ꯀꯌꯥꯝꯅꯣ? ꯀꯌꯥꯃꯨꯛ ꯑꯣꯏꯅꯤ? ꯉꯥꯅꯨ 50ꯃꯨꯛ ꯑꯣꯏꯅꯤ ꯁꯦ꯫ ꯁꯤꯁꯦ ꯉꯥꯁꯨ ꯂꯩ꯫ ꯉꯥꯅꯨꯁꯨ ꯊꯥꯗꯩ꯫ ꯂꯣꯏ ꯁꯨꯔꯦ꯫ ꯃꯐꯝꯁꯤꯗꯤ ꯌꯥꯝꯅ, ꯃꯐꯝꯕꯨꯗꯤ ꯆꯥꯏ꯫ ꯃꯐꯝꯁꯤ ꯌꯥꯝ ꯐꯖꯩ꯫ ꯁꯤꯗ ꯁꯤ ꯁꯥꯏꯠ ꯁꯥꯏꯠ ꯃꯌꯥꯏ, ꯂꯧꯕꯨꯛ ꯃꯌꯥꯏꯗꯅꯦꯕ ꯃꯥꯅ ꯇꯧꯔꯤꯁꯦ꯫ ꯂꯧꯕꯨꯛ ꯍꯥꯏꯗꯤ ꯌꯥꯝꯅꯁꯨ ꯃꯌꯥꯏꯕꯨꯗꯤ ꯅꯠꯇ꯭ꯔꯦ, ꯈꯔ ꯁꯣꯔꯣꯛ ꯃꯄꯥꯟ ꯑꯣꯏꯔꯦ꯫ ꯁꯤ ꯌꯦꯡꯕꯤꯕ ꯌꯥꯅꯤ ꯁꯦ꯫ ꯁꯤꯗ ꯂꯧ ꯃꯨꯟꯕ ꯌꯥꯎꯔꯦ꯫ ꯁꯣꯝꯗ ꯂꯩꯕ ꯂꯧꯁꯤꯡꯁꯤꯗꯤ ꯁꯥꯠꯐꯥꯎ ꯁꯥꯠꯇꯦ, ꯍꯥꯏꯐꯦꯠ ꯍꯥꯏꯐꯦꯠ ꯁꯥꯠꯀꯠꯂꯛꯑꯦ꯫ ꯑꯗꯣ ꯁꯤꯗꯤ ꯃꯨꯟꯒꯠꯂꯛꯑꯦ ꯆꯥꯡ ꯑꯃ꯫ ꯁꯤꯗ ꯌꯦꯡꯕꯤꯁꯤ ꯁꯦ꯫ ꯁꯣꯝꯗ ꯎꯔꯤꯕ ꯑꯁꯪꯕ ꯄꯨꯝꯅꯃꯛꯁꯦ ꯑꯩꯈꯣꯏꯒꯤꯁꯦ ꯂꯧꯕꯨꯛꯅꯤꯁꯦ꯫ ꯁꯤꯗ ꯑꯩꯈꯣꯏꯒꯤ ꯐꯧ ꯎꯅꯕ ꯉꯥꯛꯇꯅꯤꯁꯦ꯫ ꯃꯁꯤꯁꯦ ꯃꯥ ꯁꯣꯔꯣꯛ ꯈꯔ ꯃꯄꯥꯟ ꯅꯛꯄꯁꯤꯗꯅꯤ ꯃꯥꯅ ꯐꯤꯁꯥꯔꯤ ꯇꯧꯔꯤꯁꯦ꯫ ꯑꯗꯣ ꯑꯥꯗ ꯂꯩꯔꯦ ꯃꯄꯨꯁꯦ, ꯐꯤꯁꯥꯔꯤ ꯇꯧꯔꯤ ꯃꯄꯨꯁꯦ꯫ ꯃꯥ ꯏꯟꯇꯔꯚ꯭ꯌꯨ ꯂꯧꯒꯦ ꯍꯥꯏꯕꯨ ꯏꯟꯇꯔꯚ꯭ꯌꯨ ꯂꯧꯕ ꯌꯥꯗ꯭ꯔꯦ꯫ ꯍꯧꯖꯤꯛꯀꯥꯟ ꯃꯇꯝꯗꯗꯤ ꯂꯦꯝꯅ ꯂꯩꯔꯣꯏꯗꯕꯅꯤ꯫ ꯁꯨꯃꯥꯏꯅ ꯑꯃ ꯅꯠꯇ꯭ꯔ ꯑꯃ ꯍꯤꯡꯅꯕ ꯂꯝꯕꯤ, ꯁꯦꯟꯗꯥꯟ ꯂꯝꯕꯤ ꯑꯃ ꯅꯠꯇ꯭ꯔ ꯑꯃꯗꯤ ꯊꯝꯒꯗꯕꯅꯤ꯫ ꯌꯨꯝꯗ ꯁꯨꯝ ꯂꯦꯝꯅ ꯐꯝꯗꯅ ꯉꯥꯎꯗꯅ ꯆꯠꯇꯅ ꯂꯩꯕꯩ ꯃꯍꯨꯠꯇꯤ ꯁꯤꯒꯨꯝꯕ ꯑꯃ ꯇꯧꯔꯤꯁꯦ ꯌꯥꯝ ꯊꯤꯅ ꯀꯥꯟꯅꯩ꯫ ꯃꯥꯏꯁꯤ ꯉꯥꯅꯨ ꯃꯆꯥꯁꯨ ꯌꯥꯝ ꯌꯥꯎꯔꯤ꯫ ꯌꯦꯡꯁꯤ꯫ ꯃꯥꯏꯁꯦ ꯐꯧ ꯆꯔꯣꯡꯅꯤ ꯃꯣꯏ ꯆꯥꯔꯤꯁꯦ꯫ ꯐꯧ ꯆꯔꯣꯡꯅꯤ ꯃꯣꯏ ꯆꯥꯔꯤꯁꯦ꯫ ꯁꯤ ꯂꯩꯔꯦ꯫ ꯁꯤꯒꯅ ꯌꯦꯟ ꯐꯥꯔꯝ꯫ ꯑꯩꯈꯣꯏꯒꯤ ꯂꯣꯀꯦꯜ ꯌꯦꯟꯅꯤꯁꯦ, ꯌꯨꯝꯒꯤ ꯌꯦꯟ꯫ ꯁꯤ ꯌꯦꯡꯍꯜꯂꯛꯀꯦ, ꯃꯣꯏꯒꯤ ꯐꯥꯔꯝ ꯇꯧꯔꯤꯕ ꯕꯒꯥꯟ ꯃꯌꯥꯝꯁꯦ꯫ ꯁꯤ ꯂꯩꯔꯤꯁꯦ ꯌꯦꯟ ꯃꯌꯥꯝꯁꯦ꯫ ꯌꯦꯟ ꯑꯆꯧ ꯑꯆꯧꯕꯅꯤ ꯂꯩꯔꯤꯁꯦ꯫ ꯌꯦꯟꯁꯦ ꯈꯖꯤꯛꯀꯤ ꯌꯦꯟ ꯅꯠꯇꯦ ꯂꯩꯔꯤꯁꯦ, ꯃꯥꯏꯁꯤꯗ ꯖꯥꯠ ꯖꯥꯠꯀꯤ ꯌꯦꯟꯅꯤ꯫ ꯁꯤ ꯌꯦꯡꯕꯤꯌꯨꯁꯦ꯫ ꯃꯤꯗꯤ ꯉꯥꯅꯨ ꯃꯆꯥꯁꯨ ꯄꯩꯔꯦ꯫ ꯃꯥꯏ ꯉꯥꯅꯨ ꯃꯆꯥꯁꯤꯡꯁꯤꯗꯤ ꯌꯦꯟꯅ ꯀꯣꯜꯍꯟꯕ ꯉꯥꯅꯨ ꯃꯆꯥ ꯉꯥꯛꯇꯅꯤ ꯌꯦꯡꯉꯨꯅꯦꯍꯦ꯫ ꯐꯤꯖꯥꯝꯁꯤꯗꯤ ꯉꯥꯅꯨ ꯃꯆꯥ ꯉꯥꯛꯇꯅꯤꯅꯦ꯫ ꯁꯣꯝꯗꯅ ꯌꯦꯟ, ꯁꯣꯝꯗꯅ ꯉꯥꯅꯨ꯫ ꯃꯥꯏꯁꯦ ꯉꯥꯅꯨ ꯃꯆꯥ ꯃꯌꯥꯝꯁꯦ ꯎꯕꯤꯔꯦꯅ ꯃꯌꯥꯝ꯫ ꯁꯤꯁꯨ, ꯁꯤꯒꯅ ꯈꯔ ꯄꯤꯛꯄ ꯑꯣꯜꯂꯛꯄꯇ ꯉꯥꯏꯕꯅꯤ ꯁꯤ꯫ ꯁꯤꯗ ꯂꯩꯁꯤꯅ ꯈꯔ ꯈꯔ ꯆꯥꯎꯈꯠꯂꯛꯑꯦ꯫ ꯁꯤꯗ ꯂꯩꯕ ꯉꯥꯅꯨ ꯃꯆꯥꯁꯤꯡꯁꯤꯅ꯫ ꯁꯤꯁꯨ ꯈꯔ ꯃꯆꯥ ꯈꯔ ꯂꯩ꯫ ꯁꯤꯅ ꯑꯃꯨꯛ ꯀꯔꯤ ꯖꯥꯠꯅꯣ ꯈꯪꯗꯦ꯫ ꯃꯆꯥ ꯃꯑꯣꯡ ꯃꯑꯣꯡꯅꯤ ꯃꯥꯏꯁꯤꯗ ꯐꯪꯉꯤꯁꯦ꯫ ꯁꯣꯝꯗꯁꯨ ꯌꯦꯟꯒꯤ ꯌꯦꯟ ꯉꯥꯛꯇꯅꯤ ꯁꯤ꯫ ꯁꯤꯗꯅ ꯊꯥꯗꯣꯛꯅ ꯂꯩꯔꯦ꯫ ꯁꯣꯝꯗꯅ ꯃꯀꯣꯟ꯫ ꯁꯤꯅ ꯃꯣꯏ ꯃꯌꯨꯝꯅꯤ꯫ ꯑꯩꯈꯣꯏ ꯌꯨꯝꯕꯨꯗꯨꯒꯤ, ꯍꯧꯖꯤꯛ ꯌꯦꯟ ꯐꯥꯔꯝ ꯇꯧꯔꯤꯕ ꯌꯨꯝꯕꯨꯗꯨꯒꯤ ꯌꯨꯝꯅꯤꯁꯦ꯫ ꯁꯤꯗꯅ ꯇꯨꯔꯦꯟ ꯂꯩꯔꯦ꯫ ꯁꯤ ꯇꯨꯔꯦꯟꯅꯤ꯫ ꯁꯤ ꯂꯩꯔꯥꯏ ꯀꯤꯟꯊꯔꯦ ꯈꯔ, ꯂꯝꯕꯤ, ꯀꯩꯅꯣꯁꯦ, ꯁꯨꯃꯥꯡ ꯈꯔ ꯀꯤꯟꯊꯔꯦ꯫ ꯑꯗꯣ ꯁꯤꯗ ꯌꯦꯟ ꯃꯣꯏ ꯅꯨꯡꯗꯥꯡꯗ ꯊꯝꯕ ꯃꯣꯏ ꯃꯥꯜꯂꯦ ꯁꯤꯅ꯫ ꯁꯤꯗ ꯂꯩꯔꯦꯁꯦ, ꯃꯥꯏ ꯅꯨꯡꯗꯥꯡ ꯊꯝꯕꯒꯤ ꯃꯀꯣꯟꯅꯤꯁꯦ꯫ ꯑꯗꯣ ꯍꯣꯔꯦꯟ ꯑꯁꯣꯝꯗꯁꯨ ꯌꯦꯡꯍꯜꯂꯒꯦ꯫ ꯁꯅꯥꯁꯨꯔꯤ ꯑꯩꯈꯣꯏꯒꯤ ꯍꯥꯏ꯫ ꯌꯨꯝꯕꯨꯁꯦ, ꯑꯩꯈꯣꯏ ꯌꯨꯝꯕꯨꯁꯦ ꯑꯝꯇ ꯁꯤ ꯌꯦꯟꯒꯤ ꯃꯔꯝꯗ, ꯉꯥꯅꯨ ꯌꯦꯟ ꯂꯣꯏꯔꯤꯕ ꯃꯥꯒꯤ ꯐꯤꯁꯥꯔꯤ ꯇꯧꯕꯗꯩ ꯁꯤ ꯃꯔꯝꯗ ꯈꯤꯇꯪ ꯍꯥꯏꯔꯝꯃꯨꯅ꯫ ꯃꯥꯏ ꯌꯦꯟ ꯉꯥꯅꯨ ꯂꯣꯏꯁꯦ ꯀꯌꯥꯃꯨꯛ ꯌꯥꯝꯒꯅꯤ ꯁꯤꯈꯩꯁꯤꯒ, ꯍꯥꯏꯗꯤ? ꯃꯥꯏ ꯌꯦꯟ ꯍꯧꯖꯤꯛ ꯂꯩꯔꯤꯁꯦ ꯌꯦꯟ 500ꯒꯤ ꯃꯊꯛꯇ ꯂꯩꯔꯝꯒꯅꯤ꯫ ꯑꯗꯒꯤ ꯑꯃꯨꯛ ꯃꯥꯒꯤ ꯍꯤꯡꯒꯣꯜ ꯂꯩꯔꯤꯕ ꯑꯦꯔꯤꯌꯥꯁꯦ, ꯁꯤꯗ ꯀ꯭ꯋꯥꯄꯥꯝꯕꯤ ꯍꯧꯔꯤꯁꯦ, ꯀ꯭ꯋꯥꯄꯥꯝꯕꯤꯁꯦ ꯆꯍꯤ ꯑꯃꯗ ꯂꯨꯄꯥ ꯂꯥꯈ 1ꯒꯤ ꯃꯊꯛꯇ ꯌꯣꯜꯂꯤ ꯀ꯭ꯋꯥꯗ꯫ ꯑꯗꯒꯤ ꯉꯥ ꯐꯥꯔꯝ ꯇꯧꯏ ꯃꯄꯥꯟꯗ, ꯁꯤ ꯌꯨꯝꯒꯤ ꯑꯦꯔꯤꯌꯥ ꯃꯄꯥꯟꯗ꯫ ꯉꯥ ꯂꯩꯔꯤꯁꯦ ꯉꯥ 2000ꯃꯨꯛ ꯍꯦꯟꯅ ꯂꯩꯔꯝꯒꯅꯤ ꯉꯥ ꯈꯛꯇ ꯊꯥꯗꯔꯤꯁꯦ꯫ ꯑꯗꯩ ꯍꯧꯖꯤꯛ ꯅꯤꯉꯣꯜ ꯆꯥꯛꯀꯧꯕ ꯌꯧꯔꯛꯑꯕꯅꯤꯅ ꯅꯤꯉꯣꯜ ꯆꯥꯛꯀꯧꯕꯒꯤꯁꯨ ꯌꯦꯟ ꯈꯪꯗꯦ, ꯉꯥ ꯈꯪꯗꯦ, ꯃꯥ ꯌꯣꯟꯕꯒꯤ ꯄ꯭ꯂꯥꯟ꯫ ꯑꯗꯩ ꯃꯥꯏ ꯉꯥꯅꯨꯁꯤꯅ? ꯉꯥꯅꯨꯁꯤꯗꯤ ꯃꯃꯥꯡ ꯆꯍꯤꯗ ꯌꯥꯝꯅ ꯂꯣꯏꯔꯝꯃꯤ, ꯍꯟꯗꯛ ꯆꯍꯤꯗꯤ ꯉꯥꯅꯨꯁꯦ ꯈꯔ ꯋꯥꯠꯂꯦ꯫ ꯑꯗꯣ ꯃꯆꯥ ꯀꯟꯅ ꯂꯩ, ꯁꯦꯝꯒꯠꯂꯤ꯫ ꯁꯦꯝꯒꯠꯂꯤ, ꯃꯆꯥ ꯃꯌꯥꯝ ꯂꯩꯍꯧꯔꯤ, ꯃꯆꯥ ꯎꯔꯦ꯫ ꯁꯤ ꯂꯩꯔꯦ, ꯉꯥꯅꯨ ꯌꯦꯟ ꯃꯌꯥꯝꯁꯤ ꯌꯦꯡꯉꯨ꯫ ꯌꯦꯟꯁꯦ ꯂꯣꯏ ꯆꯈꯥꯏꯔ ꯂꯩꯕꯅꯤꯅ, ꯍꯥꯏꯗꯤ ꯀꯌꯥꯝ ꯌꯥꯝꯃꯦ ꯍꯥꯏꯕꯗꯨ ꯎꯠꯄ ꯉꯝꯗ꯭ꯔꯦ꯫ ꯃꯆꯤꯟꯖꯥꯛ ꯂꯩꯔꯤꯁꯦ ꯊꯥꯔ ꯀꯧꯁꯜꯂ ꯌꯥꯕꯅꯤ꯫ ꯑꯗꯣ ꯌꯦꯟ ꯃꯌꯥꯝꯁꯦ ꯎꯠꯄ ꯉꯝꯗ꯭ꯔꯦ꯫ ꯃꯌꯥꯝ, ꯑꯩꯅ ꯍꯥꯏꯖꯅꯤꯡꯕ ꯍꯥꯏꯕꯨ, ꯑꯩꯈꯣꯏ ꯂꯦꯝꯅ ꯂꯩꯗꯣꯏ ꯁꯔꯨꯛꯄꯨꯗꯤ ꯁꯤꯒꯨꯝꯕ, ꯍꯥꯏꯗꯤ ꯉꯥ ꯐꯥꯔꯝ ꯇꯧꯕ ꯈꯪꯗꯦ, ꯌꯦꯟ ꯐꯥꯔꯝ ꯇꯧꯕ ꯈꯪꯗꯦ, ꯉꯥꯅꯨ ꯐꯥꯔꯝ ꯇꯧꯕ ꯈꯪꯗꯦ, ꯊꯕꯛ ꯑꯃ ꯍꯦꯛꯇ ꯇꯧꯒꯗꯕꯅꯤ꯫ ꯑꯩꯈꯣꯏ ꯍꯥꯏꯗꯤ ꯐ꯭ꯔꯤꯗ ꯀꯥꯎꯅ ꯂꯩꯕꯒꯤ ꯃꯍꯨꯠꯇꯤ ꯁꯤ ꯌꯥꯝ, ꯃꯣꯏꯁꯦ ꯕꯥꯔꯤ ꯍꯤꯡꯒꯣꯜ ꯌꯥꯝ ꯆꯥꯎꯕ ꯃꯐꯝꯅꯤ꯫ ꯑꯩꯈꯣꯏꯒꯤ ꯀ꯭ꯋꯥ ꯄꯥꯝꯕꯤꯗꯩꯗ ꯂꯥꯈ 1ꯃꯨꯛ ꯃꯌꯥ ꯐꯪꯉꯤ, ꯂꯐꯣꯏ ꯄꯥꯝꯕꯤ, ꯑꯗꯒꯤ ꯂꯣꯏ ꯁꯨꯔꯦ ꯃꯥꯏꯁꯤꯒ ꯇꯧꯔꯤꯁꯦ꯫ ꯁꯦ ꯑꯩꯈꯣꯏꯒꯤ ꯐꯥꯔꯝ ꯃꯄꯨꯅꯤꯁꯦ, ꯑꯩꯈꯣꯏꯒꯤ ꯐꯤꯁꯥꯔꯤ ꯇꯧꯔꯤꯕ, ꯑꯗꯩꯗꯤ ꯉꯥꯅꯨ ꯐꯥꯔꯝ, ꯑꯩꯈꯣꯏ ꯌꯦꯟ ꯐꯥꯔꯝ, ꯑꯗꯩ ꯁꯤꯒꯁꯨ ꯃꯌꯥꯝ ꯂꯩꯔꯦ꯫ ꯃꯥꯏ ꯍꯤꯟꯖꯥꯡ ꯅꯥꯄꯤꯗꯒꯤꯅꯆꯤꯡꯕ ꯂꯣꯏꯅ ꯂꯩ ꯁꯨꯅꯕ꯫ ꯑꯗꯣ ꯃꯄꯨꯁꯤꯗꯩ ꯈꯔ ꯍꯪꯉꯁꯤ ꯑꯩꯈꯣꯏ ꯃꯌꯥꯝ꯫ ꯑꯗꯣ ꯁꯤꯗ ꯐꯥꯔꯝ ꯇꯧꯔꯤꯁꯦ, ꯉꯥꯅꯨ ꯐꯥꯔꯝ, ꯌꯦꯟ ꯐꯥꯔꯝ ꯇꯧꯔꯤꯁꯦ, ꯍꯥꯏꯗꯤ ꯅꯪꯒꯤ ꯁꯦꯟ ꯀꯌꯥꯃꯨꯛ ꯊꯥꯗꯩ, ꯑꯗꯣ ꯅꯪꯉꯣꯟꯗ ꯄ꯭ꯔꯣꯐꯤꯠ ꯀꯌꯥꯃꯨꯛ ꯂꯥꯛꯑꯦ, ꯑꯗꯣ ꯑꯝꯇ ꯍꯥꯏꯌꯨ꯫ ꯍꯧꯖꯤꯛ ꯍꯧꯖꯤꯛꯐꯥꯎꯀꯤꯗꯤ ꯈꯪꯗ꯭ꯔꯤ꯫ ꯀꯩꯅꯣꯗꯤ ꯀꯌꯥꯝ ꯀꯨꯏꯔꯒꯦ ꯍꯧꯕ? ꯆꯍꯤ 2ꯃꯨꯛ ꯐꯥꯔꯦ꯫ ꯅꯪ ꯄꯣꯠꯁꯦ ꯑꯃꯐꯥꯎ ꯁꯄ꯭ꯂꯥꯏ ꯇꯧꯗ꯭ꯔꯤ? ꯇꯧꯗ꯭ꯔꯤ꯫ ꯇꯧꯗ꯭ꯔꯤ, ꯑꯃꯔꯛꯀ ꯇꯧꯈꯤꯕ ꯀꯩꯗꯧꯗ꯭ꯔꯤ, ꯑꯗꯨꯗꯤ ꯑꯗꯨꯝ ꯁꯦꯝꯒꯠꯂꯛꯄꯗ ꯑꯗꯨꯝ ꯆꯪꯈꯤꯑꯕ꯫ ꯑꯗꯨ ꯅꯪ ꯁꯦ ꯁꯄ꯭ꯂꯥꯏ ꯇꯧꯊꯣꯛꯑꯗꯤ ꯐꯒꯗꯕꯅꯤ ꯁꯦ꯫ ꯁꯄ꯭ꯂꯥꯏꯗꯨꯗꯤ ꯑꯗꯨꯗꯤ ꯑꯩꯅ ꯅꯪ ꯄꯣꯠꯇꯣ ꯁ꯭ꯇꯣꯛ ꯇꯧꯁꯟ ꯊꯝꯃꯗꯤ ꯀꯥꯟꯅꯗꯦꯅ, ꯁꯄ꯭ꯂꯥꯏ ꯇꯧꯒꯗꯕꯅꯦꯕ ꯄꯣꯠꯇꯣ꯫ ꯇꯧꯕꯗꯣ ꯕꯤꯖꯤꯅꯦꯁ ꯑꯃ ꯇꯧꯔꯛꯑꯃꯤꯅ꯫ ꯇꯧꯕꯗꯣ ꯑꯩꯁꯨ ꯊꯕꯛ ꯑꯃ ꯈꯜꯂꯤꯕ, ꯄꯣꯠꯇꯣ ꯌꯥꯝꯈꯠꯂꯒ ꯑꯩꯈꯣꯏ ꯃꯊꯪ ꯃꯊꯪ ꯁꯟꯗꯣꯛꯅꯕꯅꯦꯕ꯫ ꯑꯣ, ꯑꯠꯆꯥ, ꯑꯠꯆꯥ꯫ ꯑꯗꯣ ꯃꯌꯥꯝꯗ ꯀꯔꯤ ꯃꯦꯁꯦꯖ ꯄꯤꯅꯤꯡꯉꯤ? ꯍꯥꯏꯗꯤ ꯐ꯭ꯔꯤꯅ ꯃꯦꯁꯦꯖ ꯍꯥꯏꯕꯨ, ꯐ꯭ꯔꯤꯗ ꯂꯩꯔꯒꯗꯤ ꯃꯥꯏ ꯃꯥꯏ ꯊꯕꯛ, ꯑꯉꯝ ꯑꯉꯝꯕ ꯊꯕꯛ ꯃꯥꯏ ꯃꯥꯏꯒꯤ ꯂꯩꯗꯅ꯫ ꯐ꯭ꯔꯤꯗ ꯂꯩꯕ ꯃꯍꯨꯠꯇ ꯖꯍꯥ ꯅꯪ ꯑꯄꯥꯝꯕ ꯊꯕꯛ ꯈꯪꯗꯦ꯫ ꯍꯣꯏꯅꯦ꯫ ꯄꯩꯁꯥ ꯅꯪꯅ ꯍꯩꯅꯕ ꯊꯕꯛ ꯑꯃ ꯇꯧꯕ ꯃꯊꯧ ꯇꯥꯏ꯫ ꯊꯕꯛ ꯑꯃ ꯇꯧ꯫ ꯑꯗꯨꯅꯤ ꯃꯌꯥꯝꯗ ꯍꯥꯏꯅꯤꯡꯉꯤꯁꯦ꯫ Thank you.